ꯑꯩꯈꯣꯏꯒꯤ ꯃꯅꯤꯄꯨꯔꯗ ꯂꯩꯔꯤꯕ ꯏꯔꯩꯆꯥꯁꯤꯅ ꯑꯩꯈꯣꯏ ꯃꯄꯥꯟꯗ ꯂꯩꯔꯤꯕ ꯑꯩꯈꯣꯏꯒꯤ ꯏꯔꯩꯆꯥꯁꯤꯡꯁꯤꯗ ꯍꯦꯛ ꯍꯨꯜꯂ ꯉꯥꯡꯕꯤ ꯍꯥꯏꯗꯤ ꯅꯣꯏꯗꯤ ꯃꯄꯥꯟ ꯂꯩ ꯅꯣꯏꯗꯤ ꯅꯔꯝꯗꯝꯗ ꯋꯥꯔꯤꯕ ꯈꯣꯠꯂꯤꯕ ꯅꯔꯝꯗꯝꯗ ꯇꯧꯔꯤꯁꯤꯡꯁꯦ ꯅꯣꯏꯅ ꯂꯣꯟꯒꯥꯏꯁꯦ ꯀꯥꯎꯈ꯭ꯔꯦꯅ ꯍꯥ ꯏꯪꯂꯤꯁꯀ ꯈꯔ ꯉꯥꯡ ꯍꯤꯟꯗꯤ ꯈꯔ ꯇꯧ ꯅꯣꯏꯗꯤ ꯃꯩꯇꯩꯂꯣꯟꯒ ꯉꯥꯡꯕ ꯊꯣꯛꯇ꯭ꯔꯦꯅꯦ ꯈꯣꯠꯅꯦ ꯀꯥꯏꯅ ꯍꯦꯛ ꯍꯥꯏꯕ ꯈꯣꯠꯄꯁꯦ ꯁꯤꯁꯨ ꯄꯨꯛꯅꯤꯡ ꯊꯧꯒꯠꯅꯤꯡꯉꯥꯏ ꯑꯣꯏꯗꯦ ꯃꯄꯥꯟꯗ ꯂꯩꯕ ꯃꯤꯑꯣꯏꯁꯤꯡꯗ ꯃꯔꯝꯗꯤ ꯑꯗꯨꯃꯥꯏꯅ ꯍꯥꯏꯔꯨꯕꯗꯨꯅ ꯃꯣꯏꯅ ꯍꯦꯟꯅ ꯇꯧꯅꯤꯡꯗꯕꯒꯤ ꯋꯥꯈꯜ ꯑꯃ ꯄꯣꯛꯍꯜꯂꯦꯕ ꯃꯣꯇꯤꯚꯦꯠ ꯇꯧꯕꯒꯤ ꯃꯉꯣꯟꯗ ꯑꯗꯨꯅ ꯑꯩꯈꯣꯏꯅ ꯌꯥꯔꯤꯈꯩꯗꯤ ꯑꯩꯈꯣꯏꯅꯀꯣ ꯁꯨꯃꯥꯏꯅ ꯍꯨꯜꯂꯒ ꯃꯣꯏꯗ ꯆꯩꯕꯤꯕꯒꯤ ꯃꯍꯨꯠꯇꯀꯣ ꯑꯗꯨꯒꯤ ꯃꯍꯨꯠꯇ ꯑꯩꯈꯣꯏꯅ ꯅꯣꯏ ꯁꯨꯃꯥꯏꯅ ꯃꯄꯥꯟꯗ ꯂꯩꯔꯒꯁꯨ ꯅꯣꯏ ꯁꯨꯃꯥꯏꯅ ꯏꯜꯂ ꯆꯠꯂꯤꯀꯣ ꯅꯣꯏ ꯆꯥꯛꯀꯧꯕ ꯄꯥꯡꯊꯣꯛꯏ ꯅꯣꯏ ꯆꯩꯔꯥꯎꯕ ꯄꯥꯡꯊꯣꯛꯏ ꯅꯣꯏ ꯃꯩꯇꯩꯂꯣꯟ ꯐꯖꯅ ꯉꯥꯡꯉꯤ ꯅꯣꯏ ꯁꯨꯃꯥꯏꯅ ꯑꯩꯈꯣꯏ ꯂꯥꯏꯅꯤꯡꯊꯧ ꯈꯨꯔꯝꯃꯤ ꯑꯗꯒꯤ ꯏꯚꯦꯟ ꯇꯧꯏ ꯃꯣꯏꯅ ꯈꯨꯔꯝꯃꯤ ꯈꯣꯠꯂꯤ ꯀꯥꯏꯅ ꯇꯧꯅ ꯑꯗꯒꯤ ꯅꯣꯏ ꯁꯨꯃꯥꯏꯅ ꯍꯧꯅꯂꯣꯟꯆꯠ ꯅꯣꯏ ꯀꯥꯎꯗ꯭ꯔꯤ ꯈꯣꯠꯇ꯭ꯔꯤ ꯍꯥꯏꯅ ꯇꯧꯔꯒ ꯑꯩꯈꯣꯏꯅ ꯃꯣꯏꯅ ꯇꯧꯖꯕ ꯈꯔꯗꯣ ꯑꯗꯨ ꯊꯥꯒꯠꯄꯤꯌꯣꯕ ꯑꯗꯨ ꯑꯣꯏꯔꯒꯗꯤ ꯃꯣꯏꯅ ꯍꯥꯟꯅ ꯃꯣꯏ ꯋꯥꯈꯜ ꯍꯦꯟꯅ ꯇꯥꯔꯛꯇꯅ ꯃꯣꯏꯅ ꯐꯠꯇꯕ ꯐꯅꯌꯥꯝ ꯇꯧꯔꯒꯁꯨ ꯃꯗꯨ ꯊꯥꯗꯣꯛꯑꯒ ꯑꯩꯈꯣꯏꯒꯤ ꯏꯔꯝꯗꯝꯒꯤ ꯏꯅꯥꯠꯀꯤ ꯑꯣꯏꯕ ꯅꯤꯡꯊꯤꯖꯕꯁꯦ ꯁꯣꯝꯗ ꯃꯥꯏ ꯑꯣꯟꯁꯤꯜꯂꯛꯀꯅꯦꯕ ꯃꯗꯨ ꯁꯧꯒꯠꯅꯕ ꯍꯣꯠꯅꯔꯛꯀꯅꯦꯕ ꯍꯜꯂꯣ ꯃꯌꯥꯝꯕ ꯈꯨꯔꯨꯝꯖꯔꯤ ꯉꯁꯤꯗꯤ ꯚꯤꯗꯤꯑꯣ ꯃꯇꯦꯛ ꯑꯃꯈꯛ ꯑꯩꯈꯣꯏ ꯏꯔꯝꯗꯝꯒꯤ ꯍꯧꯔꯛꯐꯝꯒꯤ ꯑꯣꯏꯕ ꯑꯩꯈꯣꯏꯒꯤ ꯏꯅꯥꯠꯀꯤ ꯏꯌꯦꯛ ꯂꯥꯏꯅꯤꯡꯂꯥꯏꯁꯣꯜ ꯏꯔꯣꯜ ꯑꯃꯗꯤ ꯍꯧꯅꯂꯣꯟꯆꯠꯅꯆꯤꯡꯕ ꯁꯤꯒꯤ ꯃꯇꯥꯡꯗ ꯃꯔꯨꯑꯣꯏꯅ ꯃꯄꯥꯟꯗ ꯂꯩꯈ꯭ꯔꯕ ꯑꯩꯈꯣꯏꯒꯨꯝꯕ ꯃꯤꯑꯣꯏꯁꯤꯡꯗ ꯑꯌꯥꯝꯕꯅ ꯀꯃꯦꯟ ꯄꯤꯔꯛꯄꯗ ꯁꯨꯝ ꯌꯥꯝ ꯅꯨꯡꯉꯥꯏꯕꯁꯨ ꯌꯥꯎꯏ ꯑꯗꯩ ꯅꯨꯡꯉꯥꯏꯇꯕꯁꯨ ꯌꯥꯎꯏ ꯑꯗꯨꯒꯤ ꯃꯇꯥꯡꯗ ꯍꯥꯏꯐꯦꯠꯇꯪ ꯑꯩꯈꯣই ꯇꯥꯟꯅꯁꯤ ꯅꯩꯅꯁꯤ ꯍꯥꯏꯗꯅ ꯚꯤꯗꯤꯑꯣ ꯃꯇꯦꯛ ꯁꯨꯝ ꯁꯦꯝꯖꯕꯅꯤ ꯑꯩꯈꯣꯏ ꯈꯨꯟꯅꯥꯏ ꯑꯃ ꯁꯦꯝꯒꯠꯄ ꯍꯥꯏꯕꯁꯤ ꯑꯩꯈꯣꯏꯒꯤ ꯏꯌꯦꯛ ꯏꯔꯣꯟ ꯑꯗꯒꯤ ꯑꯩꯈꯣꯏꯒꯤ ꯏꯅꯥꯠ ꯑꯩꯈꯣꯏꯒꯤ ꯂꯥꯏꯅꯤꯡ ꯂꯥꯏꯁꯣꯜ ꯍꯧꯅꯂꯣꯟꯆꯠ ꯋꯥꯉꯥꯡ ꯁꯉꯥꯡ ꯐꯤꯖꯦꯠ ꯆꯛꯆꯥ ꯈꯨꯗꯤꯡꯃꯛꯁꯤ ꯑꯩꯈꯣꯏ ꯌꯣꯛꯈꯠꯄ ꯃꯊꯧ ꯇꯥꯏ ꯑꯩꯈꯣꯏꯅ ꯀꯔꯤꯒꯨꯝꯕ ꯑꯩꯈꯣꯏꯒꯤ ꯍꯧꯔꯛꯂꯤꯕ ꯏꯆꯥ ꯏꯁꯨꯁꯤꯡꯅ ꯑꯩꯈꯣꯏꯒꯤ ꯈꯨꯟꯅꯥꯏ ꯑꯗꯨꯒꯤ ꯆꯠꯅꯕꯤ ꯑꯗꯨ ꯏꯟꯗꯨꯅ ꯆꯠꯍꯟꯅꯤꯡꯕ ꯑꯐꯕ ꯃꯤꯑꯣꯏꯁꯤꯡ ꯑꯣꯏꯍꯟꯅꯤꯡꯕ ꯑꯣꯏꯔꯒꯗꯤ ꯑꯗꯣ ꯃꯇꯥꯡꯁꯤꯗ ꯍꯪꯖꯅꯤꯡꯂꯤꯕ ꯋꯥꯍꯪꯗꯤ ꯍꯥꯏꯔꯤꯕ ꯑꯩꯈꯣꯏꯒꯤ ꯆꯠꯅꯂꯣꯟꯁꯤꯡ ꯑꯩꯈꯣꯏꯒꯤ ꯆꯠꯅ ꯀꯥꯡꯂꯣꯟ ꯑꯩꯈꯣꯏꯒꯤ ꯏꯅꯥꯠ ꯑꯩꯈꯣꯏꯒꯤ ꯂꯥꯏꯅꯤꯡ ꯂꯥꯏꯁꯣꯜ ꯏꯌꯦꯛ ꯏꯃꯥꯂꯣꯟ ꯑꯁꯤꯅꯆꯤꯡꯕꯁꯤ ꯀꯅꯥꯅ ꯇꯧꯔꯒ ꯀꯃꯥꯏꯅ ꯇꯧꯔꯒ ꯑꯩꯈꯣꯏꯅ ꯇꯨꯡ ꯀꯣꯏꯅ ꯊꯝꯍꯧꯒꯗꯒꯦ ꯍꯥꯏꯕꯁꯤꯅꯦꯕ ꯑꯗꯣ ꯁꯤꯗꯩꯁꯤꯗ ꯑꯩꯈꯣꯏꯅ ꯃꯊꯧ ꯇꯥꯔꯤꯕꯁꯤ ꯁꯤꯒꯤ ꯑꯁꯨꯝꯅ ꯑꯩꯈꯣꯏꯒꯤ ꯏꯅꯥꯠ ꯂꯥꯏꯅꯤꯡ ꯈꯨꯗꯤꯡꯃꯛꯁꯦ ꯑꯩꯈꯣꯏꯒꯤ ꯍꯤꯡꯍꯧꯅꯕ ꯍꯣꯠꯅꯕꯗ ꯑꯩꯈꯣꯏ ꯀꯅꯥ ꯃꯁꯤꯗꯩꯁꯤꯗ ꯃꯊꯧ ꯇꯥꯏ ꯍꯥꯏꯔꯒꯗꯤ ꯑꯩꯈꯣꯏ ꯈꯨꯗꯤꯡꯃꯛꯁꯤ ꯃꯊꯧ ꯇꯥꯏ ꯑꯗꯣ ꯑꯩꯈꯣꯏ ꯃꯔꯨꯑꯣꯏꯅ ꯑꯩꯈꯣꯏꯒꯤ ꯂꯩꯉꯥꯛ ꯄꯥꯜꯂꯤꯕ ꯂꯩꯉꯥꯛꯁꯤꯡꯒꯤ ꯌꯥꯝꯅ ꯆꯥꯎꯕ ꯃꯊꯧ ꯂꯩ ꯁꯤꯗꯩꯁꯤꯗ ꯃꯔꯝꯗꯤ ꯃꯣꯏꯒꯤ ꯂꯣ ꯑꯃ ꯁꯦꯝꯕ ꯍꯥꯏꯕꯁꯦ ꯑꯩꯈꯣꯏꯅ ꯀꯔꯤꯒꯨꯝꯕ ꯏꯅꯥꯠ ꯅꯠꯇ꯭ꯔꯒ ꯍꯧꯅꯂꯣꯟꯆꯠ ꯅꯠꯇ꯭ꯔꯒ ꯐꯤꯖꯦꯠ ꯆꯛꯆꯥ ꯑꯦꯅꯤ ꯑꯩꯈꯣꯏꯒꯤ ꯂꯣ ꯑꯃ ꯁꯦꯝꯕ ꯃꯇꯝꯗ ꯑꯩꯈꯣꯏꯒꯤ ꯂꯩꯉꯥꯛ ꯄꯥꯜꯂꯤꯕ ꯂꯩꯉꯥꯛꯇꯨꯅ ꯌꯦꯡꯁꯤꯜꯂꯤꯕꯅꯤꯅ ꯆꯂꯥꯏꯔꯤꯕꯅꯤꯅ ꯃꯈꯣꯏꯒꯤ ꯌꯥꯝꯅ ꯆꯥꯎꯕ ꯊꯧꯗꯥꯡ ꯂꯩ ꯀꯔꯤꯒꯨꯝꯕ ꯑꯩꯈꯣꯏꯒꯤ ꯂꯩꯉꯥꯛꯅ ꯍꯥꯏꯔꯤꯕ ꯑꯩꯈꯣꯏꯒꯤ ꯏꯌꯦꯛ ꯏꯃꯥꯂꯣꯟ ꯑꯗꯒꯤ ꯍꯧꯅꯂꯣꯟꯆꯠ ꯑꯗꯒꯤ ꯏꯅꯥꯠꯁꯦ ꯂꯥꯏꯅꯤꯡ ꯂꯥꯏꯁꯣꯟꯁꯦ ꯃꯈꯣꯏꯅ ꯁꯧꯒꯠꯄꯤꯗ꯭ꯔꯕꯀꯣ ꯃꯈꯣꯏꯅ ꯄ꯭ꯔꯣꯇꯦꯛ ꯇꯧꯕꯤꯗ꯭ꯔꯕ ꯃꯈꯣꯏꯅ ꯉꯥꯛꯊꯣꯛꯄꯤꯗ꯭ꯔꯕ ꯑꯗꯨ ꯑꯣꯏꯔꯒꯗꯤ ꯑꯩꯈꯣꯏꯒꯤ ꯍꯥꯏꯔꯤꯕ ꯑꯩꯈꯣꯏ ꯏꯄꯥ ꯏꯄꯨꯁꯤꯡꯅ ꯊꯝꯕꯤꯔꯝꯕ ꯈꯨꯗꯤꯡꯃꯛꯁꯦ ꯄꯣꯠꯂꯝꯁꯤꯡ ꯑꯁꯤ ꯅꯤꯡꯊꯤꯖꯈ꯭ꯔ ꯄꯣꯠꯂꯝꯁꯤꯡ ꯑꯁꯦ ꯁꯣꯏꯗꯅ ꯃꯥꯡꯈꯤꯕꯗ ꯌꯥꯝꯅ ꯂꯥꯏꯅ ꯊꯣꯛꯀꯅꯦꯕ ꯇꯧꯕꯤꯒꯨꯝꯕꯁꯨꯡ ꯀꯔꯤꯒꯨꯝꯕ ꯂꯩꯉꯥꯛꯅ ꯃꯊꯧ ꯇꯧꯔꯕ ꯂꯩꯉꯥꯛꯅ ꯐꯖꯅ ꯑꯩꯈꯣꯏꯒꯤ ꯏꯄꯥ ꯏꯄꯨꯅ ꯊꯝꯕꯤꯔꯝꯕ ꯄꯣꯠꯂꯝꯁꯤꯡ ꯑꯁꯦ ꯇꯨꯡ ꯀꯣꯏꯅ ꯊꯝꯍꯧꯒꯦ ꯍꯥꯏꯔꯒꯗꯤ ꯃꯣꯏꯒꯤ ꯃꯈꯨꯠꯇ ꯌꯥꯝꯅ ꯆꯥꯎꯅ ꯂꯩ ꯑꯗꯨꯅ ꯂꯩꯉꯥꯛ ꯄꯥꯜꯂꯤꯕ ꯂꯩꯉꯥꯛꯇꯨꯒꯤ ꯃꯈꯥꯗ ꯌꯥꯝꯅ ꯃꯈꯥ ꯄꯣꯜꯂꯦ ꯍꯥꯏꯖꯅꯤꯡꯉꯤꯀꯣ ꯑꯗꯨ ꯃꯁꯤ ꯍꯥꯏꯔꯗꯅ ꯑꯩꯈꯣꯏꯅ ꯂꯩꯉꯥꯛ ꯈꯛꯇꯅ ꯑꯩꯈꯣꯏꯒꯤ ꯍꯥꯏꯔꯤꯕ ꯑꯩꯈꯣꯏꯒꯤ ꯏꯄꯥ ꯏꯄꯨꯅ ꯊꯝꯕꯤꯔꯝꯕ ꯑꯩꯈꯣꯏꯒꯤ ꯆꯠꯅꯂꯣꯟꯆꯠ ꯍꯧꯅꯂꯣꯟꯆꯠ ꯏꯅꯥꯠ ꯈꯨꯗꯤꯡꯃꯛꯁꯦ ꯄꯣꯠꯂꯝꯁꯤꯡ ꯑꯁꯦ ꯂꯩꯉꯥꯛ ꯈꯛꯇꯅ ꯊꯝꯕ ꯉꯝꯂꯒꯗ꯭ꯔꯥ ꯉꯥꯛꯊꯣꯛꯄ ꯉꯝꯂꯒꯗ꯭ꯔꯥ ꯁꯧꯒꯠꯄ ꯉꯝꯂꯒꯗ꯭ꯔꯥ ꯍꯥꯏꯔꯒꯗꯤ ꯃꯗꯨꯁꯨ ꯑꯣꯏꯊꯣꯛꯂꯣꯏ ꯃꯔꯝꯗꯤ ꯂꯩꯉꯥꯛ ꯑꯁꯤ ꯀꯅꯥꯒꯤꯗꯃꯛꯇ ꯂꯩꯔꯤꯕꯅꯣ ꯍꯥꯏꯔꯒ ꯃꯤꯆꯝ ꯃꯤꯌꯥꯝꯒꯤꯗꯃꯛꯇꯅꯤ ꯑꯗꯨꯅ ꯃꯤꯆꯝ ꯃꯤꯌꯥꯝꯁꯤꯅ ꯍꯥꯏꯔꯤꯕ ꯂꯩꯉꯥꯛꯅ ꯇꯧꯔꯤꯕ ꯊꯕꯛꯁꯤ ꯀꯔꯤꯒꯨꯝꯕ
micham mayamna sokat pidraba micham mayamna induna chapidraba aduragadi kaidungdasu haiba khoigi inaat laaininglaaisol khoigi iyek irol singase kachu kanba ngamoyaba aduna akhoi micham mayam khudingma akhoi khudingma akhoi khoigi thau ngamjaba khoi na ngamjaba khoi thau toba induna chapasi am thau ta asmai tana khoi micham mayam gi matang la kusida micham mayam sida mo ani thong khaidoyeba kamai to genda amana manipur gi manungda lai hauriba khoi ki chin naw che sel alaman mayam ama dagi kangluk amana mapalda akhoi dongna manipur gi wangmada assam dane khangde tripura dane khangde bangladesh na myanmar taiwan adagi world gi malam gi mafam khuyamta laigraba dumba khoi gi maitai chin naw sing smai to na ani se khaido ar sidai kanaana hena maru oina hariba khoigi ipai puna thambirangba khoigi polam singse kanaana hena sogat pigatake kanaana hena protect togade kanaana hena induna chapega haibisi matang sida lakpata mapanda laigiba kangbu akhoigumba kangbu sida akhoina yamna toina tabasi ade khan adagi akhoi irei chasina maroina manipur da lehoba irei chasina khanbi bisi kamai dokena mapanda laigrabina khoigi inaat khoigi irol khoigi imalon khoigi horok phamsi he kauk pi the thausa bi dre haibigi wakhalon chima yamna toina thena jai ai samak ki posta yamna haibirei tawagi ai samak yamna angamba moongda ilaga chachabanina engon dabudi yamna thina sayrapa hagadra hulaga ngangpa adumakti yawde adurega sumasi ai ngonda natabadadi adumba khoigi comment pbc yam thengnai ado matang sidaina haijaningbadi akhoi ipai pusina thambirama khoigi imalol adai iyek akhoi adai inaat laaininglaaisol khoigi horok phanggi oiba hounalonchat adai fije chak khudi makse masi khoina illaga chapra matamda khoina illaga chapra matamda mipung khudingmak loina kaukre natra mipung khudingmak loina indani inna chalamgani haina lobu chulamgani maramdi masi niwai amana induna chatpa adagi koi horok pham buningsing biba koi imalon ngang da haibse mi dugi wakhalon adi imung digi wakhalon amadi mama pa sing oiba sing digi wakhalon gi chung khayang pole aduna imung kaya amana tawre harika su induna chatte harika chu koina imung khudimai induna chatlamoi han lobu sulangani ka khudam wana harabda karumba koi manipur ki wang mata laigraba akoi india gi mafam da kharabu lairi ko koi mi se koi maitai ji yamna pullaga lainina ba even assam daro chupu daro khul dara lainina arunachal daro aju mayam se lainina ko khara ju laina thoeba adu malian gem pham dai india gi wang mata laigraba kangbu gi dang te bi adu yamna laina thokte akoi ki inaat akoi ki inbada akhoi imalon ngangbo khotpada maruina akhoi mungda yam luna thoe maramdi akhoi mungja khoi mi taruk teret imaga akhoi teret ne inem box ado sidai ngang ise ai tomdane ado itomda mitailon ngangba khangba aina dagi akhoi cha singina gi loina bina moina manipur da polok pasunate manipur da sorok pasunate adi dadu da aina moida heka nampuda akhoi imalonji hek tamu hain haru chuya ponte maramdi moida tambi baje aina moibu motivate ba ponin thoga piba aduga ai mapa moi ai manipur dagini ko aigi laaininglaaisol aigi irol aigi chanabi hounalonchat si noi ju kai khunna gadabni noi napabi noi gi bababu kai khunna gadi siwchu kai khunna gadi haina to draina imalon gal khara dum tambi ko piba yai ko adagi dei matakta aigi akhoi iramdam go oiba khoi gi hounalonchat andi laaininglaaisol na chingbu chu ai adum ai ga ngamba thakta dum
ꯇꯥꯛꯄꯤ ꯇꯝꯕꯤ ꯑꯗꯣ ꯑꯩꯈꯣꯏ ꯏꯃꯨꯡꯒꯤ ꯏꯆꯥꯁꯤꯡꯁꯨ ꯑꯗꯨꯝ ꯂꯣꯏꯅꯕꯤꯁꯨ ꯑꯗꯨꯝ ꯏꯜꯂꯦ ꯆꯥꯏꯅꯤꯁ ꯅꯤꯉꯣꯜ ꯑꯃ ꯑꯣꯏꯖꯔꯒꯁꯨ ꯆꯥꯏꯅꯤꯡ ꯂꯩꯃꯁꯨ ꯑꯩꯈꯣꯏꯒꯤ ꯍꯧꯅꯂꯣꯟꯆꯠ ꯑꯩꯈꯣꯏꯒꯤ ꯂꯥꯏꯅꯤꯡ ꯂꯥꯏꯁꯣꯟꯁꯤ ꯌꯥꯝꯅꯁꯨ ꯏꯀꯥꯏ ꯈꯨꯝꯅꯅ ꯏꯜꯂꯦꯕ ꯑꯗꯨꯅ ꯑꯩꯅ ꯍꯥꯏꯖꯅꯤꯡꯕꯗꯤ ꯁꯨꯃꯥꯏꯅ ꯇꯧꯅ ꯃꯄꯥꯟꯗ ꯂꯩꯈ꯭ꯔꯦ ꯍꯥꯏꯔꯒꯁꯨ ꯏꯃꯨꯡ ꯑꯗꯒꯤ ꯃꯤꯑꯣꯏꯗꯣ ꯑꯗꯨꯒꯤ ꯃꯈꯥ ꯄꯣꯜꯂꯦꯕ ꯑꯗꯨꯅ ꯑꯇꯩꯅ ꯏꯟꯗ꯭ꯔꯦ ꯍꯥꯏꯗꯅ ꯑꯩꯈꯣꯏ ꯏꯃꯨꯡ ꯃꯁꯨ ꯍꯦꯛꯇ ꯏꯜꯂꯝꯃꯔꯣꯏ ꯍꯦꯛꯇ ꯀꯥꯎꯔꯝꯃꯅꯤ ꯍꯦꯛꯇ ꯑꯩꯈꯣꯏ ꯂꯣꯟꯒꯁꯤ ꯀꯩꯁꯨ ꯊꯧꯁꯥꯕꯤꯔꯝꯃꯔꯣꯏ ꯍꯥꯏꯕꯗꯨꯃ ꯑꯗꯨꯃꯥꯏꯅ ꯈꯟꯕꯤꯕꯗꯤ ꯑꯗꯨꯝ ꯂꯥꯟꯒꯅꯤ ꯈꯜꯂꯦ ꯑꯗꯣ ꯑꯩ ꯏꯁꯥꯃꯛꯁꯨ ꯑꯩꯈꯣꯏ ꯃꯩꯇꯩꯂꯣꯟꯁꯤ ꯀꯥꯎꯗꯅꯕ ꯑꯩ ꯌꯥꯝ ꯉꯥꯡꯖꯩꯕ ꯑꯩꯈꯣꯏꯅ ꯑꯗꯒꯤ ꯑꯩꯈꯣꯏꯅ ꯍꯨꯏꯌꯦꯟ ꯂꯥꯟꯄꯥꯎꯒꯤ ꯑꯥꯔꯇꯤꯀꯜ ꯏꯕ ꯃꯇꯝꯗꯁꯨ ꯑꯩ ꯃꯩꯇꯩꯂꯣꯟꯁꯤ ꯌꯥꯔꯤꯈꯩ ꯑꯩꯈꯣꯏ ꯃꯩꯇꯩꯂꯣꯟꯁꯤ ꯁꯤꯖꯤꯟꯅꯔꯒ ꯑꯩ ꯑꯗꯨꯝ ꯏꯖꯩꯌꯦꯕ ꯑꯥꯔꯇꯤꯀꯜ ꯐꯣꯡꯕ ꯈꯨꯗꯤꯡꯒꯤ ꯂꯣꯏꯅꯅ ꯏꯂꯤꯠ ꯇꯤꯚꯤꯒꯤ ꯄ꯭ꯔꯣꯒ꯭ꯔꯥꯝ ꯇꯧꯕ ꯃꯇꯝ ꯊꯧꯔꯝ ꯇꯧꯕ ꯃꯇꯝꯗꯁꯨ ꯗꯤꯕꯦꯠꯅꯦ ꯈꯪꯗꯦ ꯅ꯭ꯌꯨꯁ ꯑꯌꯨꯛꯇ ꯅ꯭ꯌꯨꯁ ꯅꯩꯅꯕꯅꯦ ꯈꯪꯗꯦ ꯇꯧꯕꯗ ꯑꯩ ꯌꯥꯔꯤꯈꯩꯗꯤ ꯏꯪꯂꯤꯁꯀꯤ ꯄ꯭ꯔꯣꯒ꯭ꯔꯥꯝ ꯅꯠꯇ꯭ꯔꯒꯗꯤ ꯑꯩꯈꯣꯏ ꯃꯩꯇꯩꯂꯣꯟꯗ ꯉꯥꯡꯅꯅꯕ ꯍꯣꯠꯅꯖꯩꯌꯦꯕ ꯍꯥꯏꯗꯤ ꯌꯥꯔꯤꯈꯩ ꯏꯁꯥꯅ ꯍꯣꯠꯅꯖꯩ ꯍꯥꯏꯕꯅꯤꯅ ꯑꯩꯈꯣꯏ ꯃꯩꯇꯩꯂꯣꯟꯁꯤ ꯉꯥꯡꯅꯅꯕ